ꯊꯥꯏꯅ ꯃꯃꯥꯡꯉꯩ ꯃꯇꯝ ꯑꯃꯗ ꯄꯨꯟꯁꯤꯕ ꯀꯧꯕ ꯅꯤꯡꯊꯧ ꯑꯃ ꯂꯩꯔꯝꯃꯤ꯫ ꯅꯤꯡꯊꯧ ꯄꯨꯟꯁꯤꯕ ꯃꯊꯧꯅꯥ ꯃꯔꯤꯡꯖꯦꯜ ꯌꯥꯝꯅ ꯂꯩꯕ ꯅꯤꯡꯊꯧ ꯑꯃꯅꯤ꯫ ꯃꯥꯅ ꯆꯠꯈꯤꯕ ꯂꯥꯟꯐꯝ ꯈꯨꯗꯤꯡꯃꯛ ꯃꯍꯥꯛꯅ ꯃꯥꯏ ꯄꯥꯛꯇꯨꯅ ꯑꯗꯨꯃꯛ ꯍꯜꯂꯛꯏ꯫ ꯅꯤꯡꯊꯧ ꯄꯨꯟꯁꯤꯕꯒꯤ ꯂꯣꯏꯅꯕꯤꯒꯤ ꯃꯃꯤꯡ ꯁꯅꯥꯔꯩ ꯀꯧꯔꯝꯃꯤ꯫ ꯁꯅꯥꯔꯩ ꯃꯕꯨꯛ ꯃꯄꯥꯎ ꯌꯥꯝꯅ ꯐꯔꯝꯃꯤ꯫ ꯂꯩꯕꯥꯛ ꯃꯤꯌꯥꯝꯅꯁꯨ ꯅꯤꯡꯊꯧꯒ ꯃꯍꯥꯔꯥꯅꯤꯒꯕꯨ ꯌꯥꯝꯅ ꯅꯨꯡꯁꯤꯔꯝꯃꯤ꯫ ꯑꯗꯨꯕꯨ ꯃꯍꯥꯔꯥꯅꯤ ꯁꯅꯥꯔꯩ ꯂꯨꯍꯣꯡꯕ ꯐꯅ ꯀꯨꯏꯔꯕ ꯐꯥꯎꯕ ꯃꯃꯤꯠꯇ ꯃꯆꯥ ꯑꯃꯠꯇ ꯎꯔꯝꯗꯦ꯫ ꯃꯗꯨꯅ ꯅꯤꯡꯊꯧꯒ ꯃꯍꯥꯔꯥꯅꯤꯒꯗꯨ ꯃꯊ꯭ꯋꯥꯏ ꯌꯥꯝꯅ ꯋꯥꯔꯝꯃꯤ꯫ ꯂꯩꯄꯥꯛ ꯃꯤꯌꯥꯝꯁꯨ ꯅꯤꯡꯊꯧꯒ ꯃꯍꯥꯔꯥꯅꯤꯒꯒꯤ ꯃꯆꯥ ꯑꯃꯇꯪ ꯌꯥꯎꯖꯔꯕꯗꯤ ꯍꯥꯏꯗꯨꯅ ꯁꯣꯟꯅꯔꯝꯃꯤ꯫ ꯅꯣꯡꯃ ꯃꯍꯥꯔꯥꯅꯤ ꯁꯅꯥꯔꯩꯅ ꯂꯩꯀꯣꯜꯗ ꯋꯥꯈꯜ ꯅꯨꯡꯉꯥꯏꯇꯅ ꯐꯝꯂꯤꯉꯩ ꯎꯆꯦꯛ ꯑꯃ ꯁꯣꯛꯇꯨꯅ ꯃꯍꯥꯔꯥꯅꯤꯒꯤ ꯃꯃꯥꯡꯃꯛꯇꯗ ꯇꯥꯔꯛꯂꯝꯃꯤ꯫ ꯃꯍꯥꯔꯥꯅꯤꯅ ꯎꯆꯦꯛ ꯑꯗꯨꯕꯨ ꯂꯩꯃꯥꯏꯗꯒꯤ ꯂꯧꯈꯠꯂꯝꯃꯤ꯫ ꯎꯆꯦꯛ ꯑꯗꯨꯒꯤ ꯃꯁꯥꯗꯣ ꯏꯁꯨ ꯊꯣꯛꯏ꯫ ꯃꯍꯥꯔꯥꯅꯤꯅ ꯅꯨꯡꯉꯥꯏꯇꯅ "ꯎꯆꯦꯛ ꯑꯁꯤꯗꯤ ꯁꯣꯛꯂꯦꯗꯅ, ꯀꯔꯝꯕ ꯃꯤꯅꯣ ꯑꯁꯨꯛ ꯅꯨꯡꯁꯤꯕ ꯃꯁꯛ ꯈꯪꯗꯕ ꯑꯁꯤꯕꯣ? ꯎꯆꯦꯛ ꯑꯁꯤꯕꯨ ꯍꯥꯠꯂꯒ ꯆꯥꯅꯅꯕ ꯍꯣꯠꯅꯔꯤꯕ ꯑꯁꯤꯕꯨ ꯃꯤꯅꯨꯡꯁꯤ ꯀꯥꯏꯗꯣ ꯃꯆꯦꯠ ꯑꯃꯠꯇ ꯂꯩꯇ꯭ꯔꯕ ꯖꯥꯠꯂ?" ꯃꯍꯥꯔꯥꯅꯤꯅ ꯎꯆꯦꯛ ꯑꯗꯨꯒꯤ ꯑꯁꯣꯛꯄ ꯑꯗꯨꯗ ꯍꯤꯗꯥꯛ ꯍꯥꯞꯂꯝꯃꯤ꯫ ꯅꯨꯃꯤꯠ ꯈꯔꯅꯤ ꯎꯆꯦꯛ ꯑꯗꯨ ꯃꯍꯥꯔꯥꯅꯤꯅ ꯐꯖꯅ ꯁꯦꯟꯅꯕꯤꯔꯝꯃꯤ꯫ ꯍꯧꯖꯤꯛꯇꯤ ꯎꯆꯦꯛ ꯑꯗꯨꯁꯨ ꯃꯥꯒꯤ ꯑꯁꯣꯛꯄꯗꯨ ꯈꯔ ꯈꯔ ꯐꯔꯛꯏ꯫ ꯅꯣꯡꯃꯗꯤ ꯎꯆꯦꯛ ꯑꯗꯨ ꯀꯟꯅ ꯄꯥꯏꯈꯤ꯫ ꯉꯥꯏꯍꯥꯛ ꯂꯩꯕꯒ ꯃꯆꯤꯟꯗ ꯎꯍꯩ ꯑꯃ ꯆꯤꯛꯇꯨꯅ ꯃꯍꯥꯔꯥꯅꯤ ꯑꯗꯨꯒꯤ ꯈꯨꯕꯥꯛꯇ ꯎꯆꯦꯛ ꯑꯗꯨ ꯇꯣꯡꯗꯨꯅ ꯃꯥꯅ ꯄꯨꯔꯛꯂꯤꯕ ꯎꯍꯩ ꯑꯗꯨ ꯃꯍꯥꯔꯥꯅꯤꯒꯤ ꯇꯝꯄꯥꯛꯇ ꯊꯥꯗꯔꯝꯃꯤ꯫ ꯎꯆꯦꯛ ꯑꯗꯨꯅ ꯑꯁꯨꯝꯅ ꯍꯥꯏꯔꯛꯏ, "ꯄꯨꯛꯆꯦꯜ ꯆꯥꯎꯔꯕꯤ ꯃꯍꯥꯔꯥꯅꯤ, ꯅꯪꯅ ꯑꯩꯒꯤ ꯄꯨꯟꯁꯤꯁꯦ ꯑꯅꯧꯕ ꯃꯄꯣꯛ ꯑꯃ ꯑꯃꯨꯛ ꯄꯣꯛꯄꯤꯔꯦ꯫ ꯅꯪꯒꯤ ꯂꯃꯟꯗꯤ ꯎꯆꯦꯛ ꯑꯩꯉꯣꯟꯗ ꯌꯥꯝꯅ ꯇꯣꯜꯂꯤ꯫ ꯑꯩꯅ ꯄꯨꯔꯛꯂꯤꯕ ꯎꯍꯩ ꯑꯁꯦ ꯆꯥꯕꯗ ꯅꯪꯒꯤ ꯑꯋꯥꯕ ꯄꯨꯝꯕ ꯀꯣꯛꯀꯅꯤ." ꯃꯍꯥꯔꯥꯅꯤ ꯎꯆꯦꯛꯅ ꯇꯥꯏꯕꯪ ꯃꯤꯔꯣꯜ ꯉꯥꯡꯂꯛꯄ ꯑꯗꯨꯗ ꯌꯥꯝꯅ ꯉꯛꯂꯝꯃꯤ꯫ "ꯅꯪꯕꯨ ꯀꯔꯝꯕ ꯏꯁꯣꯔꯅ ꯁꯥꯏꯑꯣꯟ ꯇꯧꯕ ꯎꯆꯦꯛꯅꯣ? ꯎꯆꯦꯛꯅ ꯋꯥ ꯉꯥꯡꯕ ꯑꯩ ꯑꯃꯨꯛꯇꯁꯨ ꯊꯦꯡꯅꯔꯛꯇ꯭ꯔꯤ." "ꯃꯍꯥꯔꯥꯅꯤ, ꯑꯩꯁꯦ ꯂꯥꯏꯑꯣꯏꯔꯕ ꯎꯆꯦꯛꯅꯤ꯫ ꯑꯩꯅ ꯄꯨꯔꯛꯂꯤꯕ ꯎꯍꯩ ꯑꯁꯤ ꯆꯥꯕꯗ ꯃꯇꯝ ꯈꯔꯒꯤ ꯃꯇꯨꯡꯗ ꯅꯆꯥ ꯁꯣꯏꯗꯅ ꯐꯪꯖꯒꯅꯤ." ꯃꯍꯥꯔꯥꯅꯤꯗꯨ ꯃꯆꯥ ꯐꯪꯒꯅꯤ ꯇꯥꯕꯗ ꯎꯆꯦꯛꯇꯨꯅ ꯄꯨꯔꯛꯄ ꯎꯍꯩꯗꯨ ꯆꯥꯔꯝꯃꯤ꯫ ꯑꯁꯨꯝꯅ ꯃꯇꯝ ꯈꯔ ꯍꯧꯖꯤꯟꯈꯤ꯫ ꯏꯊꯥ ꯊꯥꯖꯗꯅ ꯃꯍꯥꯔꯥꯅꯤ ꯁꯅꯥꯔꯩꯗꯨ ꯃꯤꯔꯣꯜꯂꯛꯂꯝꯃꯤ꯫ ꯄꯥꯎ ꯑꯗꯨ ꯇꯥꯕꯗ ꯅꯤꯡꯊꯧꯗꯤ ꯄꯨꯡꯉꯛ ꯉꯛꯂꯝꯃꯤ꯫ ꯍꯜꯁꯨ ꯌꯥꯝꯅ ꯍꯔꯥꯎꯔꯝꯃꯤ꯫ ꯂꯩꯕꯥꯛ ꯄ꯭ꯔꯖꯥ ꯃꯤꯌꯥꯝꯁꯨ ꯃꯍꯥꯔꯥꯅꯤ ꯃꯤꯔꯣꯜꯂꯦ ꯇꯥꯕꯗ ꯑꯗꯨꯛꯀꯤ ꯃꯇꯤꯛ ꯍꯔꯥꯎꯅꯔꯝꯃꯤ꯫ ꯀꯩꯊꯦꯜ ꯐꯝꯕꯤ ꯅꯨꯄꯤꯁꯤꯡ ꯑꯗꯨ ꯍꯔꯥꯎꯅ ꯋꯥꯔꯤ ꯁꯥꯅꯔꯝꯃꯤ꯫ "ꯑꯩꯈꯣꯏꯒꯤ ꯃꯍꯥꯔꯥꯅꯤꯗꯣ ꯃꯤꯔꯣꯜꯂꯦ ꯍꯥꯏꯔꯤꯅꯦꯍꯦ, ꯃꯁꯤꯕꯨ ꯆꯨꯝꯂꯕꯔꯣ?" "ꯍꯣ, ꯆꯨꯝꯃꯦ ꯆꯨꯝꯃꯦ ꯏꯆꯦ, ꯃꯤꯔꯣꯜꯂꯦ ꯍꯥꯏꯕꯅꯤ." "ꯑꯣꯟꯊꯣꯛꯅ ꯅꯨꯡꯉꯥꯏꯈ꯭ꯔꯦꯗ꯫ ꯑꯩꯈꯣꯏꯅ ꯐꯥꯎꯕ ꯑꯁꯨꯛ ꯌꯥꯝꯅ ꯍꯔꯥꯎꯔꯁꯤꯅꯗꯤ ꯑꯩꯈꯣꯏꯒꯤ ꯏꯅꯤꯡꯊꯧꯗꯤ ꯀꯔꯤ ꯑꯣꯏꯔꯝꯃꯅꯤ?" ꯑꯁꯨꯝꯅ ꯅꯨꯄꯤꯁꯤꯡ ꯑꯗꯨ ꯃꯈꯣꯏ ꯃꯁꯦꯟ ꯋꯥꯔꯤ ꯅꯨꯡꯉꯥꯏꯔꯤ꯫ ꯅꯤꯡꯊꯧꯅ ꯃꯍꯥꯔꯥꯅꯤꯕꯨ ꯁꯦꯟꯅꯅꯕ ꯃꯅꯥꯏ ꯅꯨꯕꯤ ꯀꯌꯥ ꯑꯃ ꯊꯅꯝꯃꯤ꯫ ꯃꯅꯥꯏ ꯅꯨꯕꯤꯁꯤꯡ ꯑꯗꯨꯗ ꯅꯤꯡꯊꯧꯅ ꯐꯖꯅ ꯁꯤꯟꯅꯔꯝꯃꯤ꯫ ꯃꯅꯥꯏ ꯅꯨꯕꯤꯁꯤꯡ ꯑꯗꯨꯅꯁꯨ ꯃꯍꯥꯔꯥꯅꯤꯕꯨ ꯆꯦꯛꯁꯤꯟꯅ ꯁꯦꯟꯅꯔꯝꯃꯤ꯫ ꯑꯇꯣꯞꯄ ꯂꯩꯄꯥꯛꯀꯤ ꯅꯤꯡꯊꯧꯁꯤꯡꯗꯤ ꯅꯤꯡꯊꯧ ꯄꯨꯟꯁꯤꯕꯒꯤ ꯃꯆꯥ ꯐꯪꯒꯗꯧꯔꯦ ꯇꯥꯕꯗ ꯌꯥꯝꯅ ꯁꯥꯎꯅꯤꯡꯂꯝꯃꯤ꯫ ꯅꯤꯡꯊꯧꯁꯤꯡ ꯑꯗꯨꯅ ꯅꯤꯡꯊꯧ ꯄꯨꯟꯁꯤꯕꯅ ꯄꯥꯜꯂꯤꯕ ꯂꯩꯄꯥꯛ ꯑꯁꯤ ꯌꯥꯝꯅ ꯄꯥꯝꯂꯝꯃꯤ꯫ ꯃꯈꯣꯏꯅ ꯐꯅ ꯄꯥꯝꯂꯕꯁꯨ ꯅꯤꯡꯊꯧ ꯄꯨꯟꯁꯤꯕ ꯍꯤꯡꯂꯤꯕ ꯃꯈꯩꯗꯤ ꯂꯩꯄꯥꯛ ꯑꯁꯤ ꯃꯈꯣꯏꯒꯤ ꯑꯣꯏꯕꯗꯤ ꯑꯣꯏꯊꯣꯛꯇꯕꯅꯤ꯫ ꯃꯇꯝ ꯈꯔꯒꯤ ꯃꯇꯨꯡꯗ ꯃꯍꯥꯔꯥꯅꯤ ꯁꯅꯥꯔꯩꯁꯨ ꯃꯁꯛ ꯃꯇꯧ ꯌꯥꯝꯅ ꯐꯖꯕꯤ ꯃꯆꯥꯅꯨꯄꯤ ꯑꯃ ꯄꯣꯛꯂꯝꯃꯤ꯫ ꯅꯤꯡꯊꯧꯅ ꯃꯆꯥꯅꯨꯄꯤ ꯑꯗꯨꯕꯨ ꯇꯥꯡꯅ ꯐꯪꯏ ꯍꯥꯏꯗꯨꯅ ꯊꯥꯖ ꯍꯥꯏꯅ ꯀꯧꯔꯝꯃꯤ꯫ ꯔꯥꯖꯀꯨꯃꯥꯔꯤ ꯊꯥꯖ ꯐꯪꯖꯕꯗꯒꯤ ꯀꯣꯅꯨꯡꯗ ꯊꯥ ꯑꯃ ꯆꯨꯞꯅ ꯍꯔꯥꯎꯕ ꯐꯣꯡꯗꯣꯔꯛꯂꯝꯃꯤ꯫ ꯔꯥꯖꯀꯨꯃꯥꯔꯤ ꯊꯥꯖꯁꯨ ꯅꯣꯡꯃ ꯅꯣꯡꯃꯒꯤ ꯃꯁꯛ ꯐꯖꯕ ꯑꯁꯨꯝ ꯑꯁꯨꯝ ꯍꯦꯟꯒꯠꯂꯛꯂꯝꯃꯤ꯫ ꯔꯥꯖꯀꯨꯃꯥꯔꯤꯒꯤ ꯃꯁꯛ ꯐꯖꯕ ꯍꯦꯟꯒꯠꯂꯛꯄꯗꯨ ꯎꯕꯗ ꯅꯤꯡꯊꯧꯒ ꯃꯍꯥꯔꯥꯅꯤꯒꯗꯤ ꯃꯊ꯭ꯋꯥꯏ ꯌꯥꯝꯅ ꯋꯥꯔꯝꯃꯤ꯫ ꯃꯗꯨꯅ ꯃꯆꯥꯅꯨꯄꯤꯕꯨ ꯀꯣꯅꯨꯡꯗꯒꯤ ꯃꯄꯥꯟꯁꯨ ꯊꯣꯛꯍꯜꯂꯝꯗꯦ꯫ ꯊꯥꯖꯗꯤ ꯀꯣꯅꯨꯡ ꯑꯗꯨꯒꯤ ꯃꯄꯥꯟꯗ ꯊꯣꯛꯇꯨꯅ ꯃꯄꯥꯟꯒꯤ ꯐꯖꯕ ꯑꯗꯨ ꯌꯥꯝꯅ ꯌꯦꯡꯅꯤꯡꯂꯝꯃꯤ꯫ ꯊꯥꯖꯗꯨ マꯒꯤ ꯀꯥꯗ ꯐꯝꯗꯨꯅ ꯂꯩꯔꯤꯉꯩ ꯃꯃꯥ ꯃꯍꯥꯔꯥꯅꯤ ꯆꯪꯂꯛꯏ꯫ "ꯀꯩꯗꯧꯔꯒꯦ ꯏꯆꯥꯕꯣ, ꯀꯥꯗꯒꯤ ꯍꯦꯟꯗꯣꯛꯇ꯭ꯔꯕꯗꯤ? ꯅꯠꯇꯦ, ꯏꯆꯥꯕꯨ ꯏꯁꯥ ꯅꯨꯡꯉꯥꯏꯇ꯭ꯔꯕ꯭ꯔꯣ?" "ꯏꯃꯥ, ꯑꯩ ꯀꯩꯁꯨꯝꯇ ꯇꯧꯗꯦ꯫ ꯏꯃꯥ, ꯑꯩ ꯀꯣꯅꯨꯡꯗꯒꯤ ꯂꯥꯞꯅ ꯎꯔꯤꯕ ꯆꯤꯡ, ꯄꯥꯠ, ꯇꯨꯔꯦꯜ ꯃꯌꯥꯝꯁꯤꯡ ꯑꯁꯦ ꯑꯩ ꯌꯥꯝꯅ ꯌꯦꯡꯅꯤꯡꯏ꯫ ꯏꯃꯥꯒꯤ ꯏꯕꯦꯝꯃ ꯊꯥꯖ, ꯅꯪ ꯀꯣꯅꯨꯡ ꯑꯁꯤꯒꯤ ꯃꯄꯥꯜꯗ ꯊꯣꯛꯄ ꯌꯥꯗꯦ꯫ ꯀꯣꯅꯨꯡ ꯃꯅꯨꯡ ꯑꯁꯤꯗꯁꯨ ꯐꯖꯕ ꯃꯐꯝ ꯀꯌꯥ ꯑꯃ ꯂꯩꯔꯤ, ꯃꯁꯤ ꯑꯣꯏꯅ ꯌꯦꯡꯉꯨ." ꯊꯥꯖ ꯁꯨꯒꯠꯇꯨꯅ
ꯀꯣꯅꯨꯡ ꯃꯅꯨꯡꯁꯤꯗ ꯂꯩꯔꯤꯕ ꯃꯌꯥꯝꯁꯤꯗꯤ ꯅꯨꯡꯇꯤꯒꯤ ꯌꯦꯡꯃꯟꯗꯅ ꯌꯦꯡꯅꯤꯡꯗ꯭ꯔꯦ. ꯈꯨꯠꯁꯦꯝꯒꯤ ꯐꯖꯕ ꯅꯠꯇꯕ ꯃꯍꯧꯁꯥꯒꯤ ꯐꯖꯕ ꯑꯣꯏꯅ ꯌꯦꯡꯅꯤꯡꯉꯤ. ꯏꯃꯥꯅ ꯏꯄꯥ ꯅꯤꯡꯊꯧꯗ ꯑꯃꯨꯛꯇ ꯍꯥꯏꯅꯕꯤꯌꯨ. ꯏꯃꯥꯒꯤ ꯏꯕꯦꯝꯃ, ꯅꯄꯥ ꯅꯤꯡꯊꯧꯅ ꯀꯣꯅꯨꯡ ꯑꯁꯤꯒꯤ ꯃꯄꯥꯟꯗ ꯊꯣꯛꯀꯦ ꯍꯥꯏꯕ ꯌꯥꯔꯛꯂꯣꯏꯅꯦꯍꯦ. ꯀꯣꯅꯨꯡ ꯑꯁꯤꯒꯤ ꯃꯄꯥꯟꯗ ꯍꯦꯛ ꯊꯣꯛꯈꯤꯕꯗ ꯃꯤ ꯐꯠꯇꯕ ꯌꯥꯝꯅ ꯂꯩ. ꯃꯤ ꯐꯠꯇꯕꯁꯤꯡ ꯑꯗꯨꯅ ꯏꯆꯥꯕꯨ ꯐꯥꯈ꯭ꯔꯕꯗꯤ ꯏꯃꯥꯗꯤ ꯃꯥꯡꯖꯔꯦꯗꯣ. ꯏꯃꯥꯒꯤ ꯏꯕꯦꯝꯃ, ꯑꯗꯨ ꯌꯥꯗꯦ. ꯑꯗꯨꯝꯅ ꯃꯃꯥ ꯃꯆꯥ ꯋꯥꯔꯤ ꯁꯥꯟꯅꯗꯨꯅ ꯂꯩꯔꯤꯉꯩ ꯃꯄꯥ ꯅꯤꯡꯊꯧꯗꯨ ꯆꯪꯂꯛꯏ. ꯀꯔꯤ ꯋꯥꯔꯤꯅꯣꯅꯦ ꯅꯃꯥ ꯅꯆꯥꯅ ꯁꯥꯟꯅꯔꯤꯕꯗꯨꯕꯣ? ꯏꯅꯤꯡꯊꯧ, ꯅꯆꯥꯅꯨꯄꯤꯁꯦ ꯀꯣꯅꯨꯡꯒꯤ ꯃꯄꯥꯟꯗ ꯊꯣꯛꯀꯦꯌꯦ. ꯑꯗꯨꯗꯅꯦ ꯑꯩꯅ ꯊꯦꯝꯖꯔꯝꯂꯤꯕꯅꯤ. ꯏꯄꯥꯒꯤ ꯏꯕꯦꯝꯃ, ꯅꯪ ꯀꯣꯅꯨꯡ ꯑꯁꯤꯒꯤ ꯃꯄꯥꯟꯗ ꯊꯣꯛꯄ ꯌꯥꯗꯦ. ꯏꯆꯥꯒꯤ ꯐꯖꯔꯕ ꯁꯛ ꯑꯁꯤ ꯎꯕꯗ ꯐꯠꯇꯕꯁꯤꯡ ꯑꯗꯨꯅ ꯏꯆꯥꯕꯨ ꯐꯥꯒꯗꯕꯒꯤ ꯁꯣꯏꯗꯅ ꯍꯣꯠꯅꯔꯛꯀꯅꯤ. ꯑꯁꯨꯝꯅ ꯅꯤꯡꯊꯧꯒ ꯃꯍꯥꯔꯥꯅꯤ ꯑꯅꯤ ꯆꯪꯗꯨꯅ ꯃꯆꯥꯅꯨꯄꯤꯕꯨ ꯊꯦꯝꯂꯝꯃꯤ. ꯂꯩꯄꯥꯛ ꯑꯗꯨꯒꯤ ꯈꯥ ꯊꯪꯕ ꯁꯔꯨꯛꯇ ꯂꯩꯔꯤꯕ ꯈꯨꯜ ꯑꯃ ꯇꯥꯔꯝꯃꯤ. ꯂꯩꯄꯥꯛ ꯑꯗꯨꯒꯤ ꯈꯥ ꯊꯪꯕ ꯁꯔꯨꯛꯇ ꯈꯨꯜ ꯑꯃ ꯇꯥꯔꯝꯃꯤ. ꯈꯨꯜ ꯑꯗꯨꯗ ꯃꯤꯁꯅꯥ ꯀꯧꯕꯤ ꯃꯁꯛ ꯃꯇꯧ ꯌꯥꯝꯅ ꯐꯖꯕꯤ ꯅꯨꯄꯤ ꯑꯃ ꯂꯩꯔꯝꯃꯤ. ꯃꯍꯥꯛꯇꯤ ꯂꯥꯏꯔꯕ ꯏꯃꯨꯡꯗ ꯄꯣꯛꯂꯝꯃꯤ. ꯃꯤꯁꯅꯥ ꯃꯇꯥꯔꯣꯏ ꯈꯔꯒ ꯂꯧꯕꯨꯛꯇ ꯆꯠꯇꯨꯅ ꯌꯦꯂꯥꯡ ꯀꯦꯡꯉꯣꯏ ꯍꯦꯛꯂꯝꯃꯤ. ꯊꯣꯏꯕꯤꯅ, ꯏꯇꯥꯁꯥ, ꯑꯩꯈꯣꯏꯒꯤ ꯏꯅꯤꯡꯊꯧꯒꯤ ꯃꯆꯥꯅꯨꯄꯤ ꯔꯥꯖꯀꯨꯃꯥꯔꯤ ꯊꯥꯖꯗꯣ ꯃꯁꯛ ꯌꯥꯝ ꯐꯖꯩ ꯍꯥꯏꯅꯩꯗꯣ. ꯏꯆꯜꯅ ꯈꯨꯝꯂꯛꯏ. ꯑꯩꯗꯤ ꯑꯃꯨꯛꯇꯕꯨ ꯌꯦꯡꯅꯤꯡꯈ꯭ꯔꯦ. ꯑꯩꯈꯣꯏꯒꯤ ꯔꯥꯖꯀꯨꯃꯥꯔꯤ ꯊꯥꯖꯗꯣ ꯑꯩꯈꯣꯏꯒꯤ ꯏꯇꯥ ꯃꯤꯁꯅꯥꯒ ꯀꯅꯥꯅ ꯍꯦꯟꯅ ꯐꯖꯕꯒꯦ ꯍꯥꯏꯕꯗꯣ ꯑꯃꯨꯛꯇ ꯌꯦꯡꯅꯤꯡꯉꯤ. ꯊꯣꯏꯕꯤꯅ, ꯑꯩꯈꯣই ꯏꯇꯥ ꯃꯤꯁꯅꯥꯁꯨ ꯔꯥꯖꯀꯨꯃꯥꯔꯤꯅ ꯁꯦꯠꯂꯤ ꯆꯥꯔꯤꯕ ꯑꯗꯨꯒꯨꯝꯅ ꯁꯦꯠ ꯆꯥꯔꯕꯗꯤꯅꯦ ꯔꯥꯖꯀꯨꯃꯥꯔꯤꯗꯒꯤ ꯑꯩꯈꯣꯏ ꯏꯇꯥꯅ ꯍꯦꯟꯅ ꯐꯖꯗꯣꯏꯅꯤ. ꯑꯩꯈꯣꯏ ꯂꯩꯕꯥꯛꯀꯤ ꯔꯥꯖꯀꯨꯃꯥꯔꯒ ꯄꯣꯛꯂꯝꯗꯕꯁꯦ ꯂꯥꯏꯕꯛ ꯊꯤꯕꯅꯤ. ꯑꯦ, ꯀꯩꯒꯤꯅꯣ ꯏꯇꯥ ꯑꯗꯨꯗꯤ? ꯑꯗꯨꯕꯨꯔꯣ, ꯔꯥꯖꯀꯨꯃꯥꯔ ꯄꯣꯛꯂꯝꯂꯕꯗꯤ ꯑꯩꯈꯣই ꯏꯇꯥ ꯃꯤꯁꯅꯥꯁꯦ ꯑꯗꯨꯝ ꯃꯥꯒꯤ ꯇꯥꯂꯣꯏ ꯑꯣꯏꯈ꯭ꯔꯅꯤ. ꯌꯥꯔꯦꯕ ꯏꯇꯥꯁꯥ, ꯅꯤꯡꯊꯧꯒꯤ ꯂꯥꯟꯃꯤꯅ ꯇꯥꯔꯒ ꯑꯩꯈꯣꯏꯕꯨ ꯅꯤꯡꯊꯧꯒꯤ ꯆꯩꯔꯥꯛ ꯐꯪꯕ ꯇꯥꯔꯦ. ꯀꯔꯤꯒꯤ ꯐꯪꯗꯣꯏꯅꯣ ꯏꯇꯥ? ꯑꯁꯦꯡꯕ ꯑꯆꯨꯝꯕ ꯍꯥꯏꯕꯕꯨ. ꯑꯗꯣ ꯏꯇꯥꯁꯥ, ꯌꯦꯂꯥꯡ ꯀꯦꯡꯉꯣꯏꯁꯨ ꯐꯖꯅ ꯌꯥꯝꯂꯦ. ꯅꯨꯃꯤꯠꯁꯨ ꯇꯥꯁꯤꯜꯂꯛꯀꯗꯧꯔꯦ. ꯌꯨꯝꯗ ꯍꯜꯂꯁꯤꯗꯣ. ꯍꯣꯏ ꯏꯇꯥ, ꯍꯜꯂꯁꯦ. ꯃꯤꯁꯅꯥꯗꯣ ꯃꯇꯥ ꯃꯌꯥꯝꯒ ꯂꯣꯏꯅꯅ ꯂꯧꯕꯨꯛꯇꯒꯤ ꯀꯥꯔꯛꯏ. ꯃꯤꯁꯅꯥꯁꯨ ꯃꯌꯨꯝ ꯌꯧꯔꯗꯨꯅ ꯃꯌꯨꯝꯗ ꯆꯪꯂꯛꯏ. ꯆꯥꯎꯊꯣꯏꯒ ꯃꯦꯝꯆꯥꯒꯗꯣ ꯏꯪꯈꯣꯜꯗ ꯏꯁꯤꯡ ꯆꯥꯏꯗꯨꯅ ꯂꯩꯔꯝꯃꯤ. ꯃꯆꯥꯅꯨꯄꯤ ꯍꯜꯂꯛꯄ ꯎꯕꯗ, ꯕꯦꯝꯃ, ꯅꯪ ꯍꯜꯂꯛꯂꯦꯗꯅ. ꯉꯁꯤꯗꯤ ꯆꯥꯛꯇꯣ ꯅꯪ ꯈꯔ ꯊꯣꯡ. ꯏꯃꯥꯗꯤ ꯈ꯭ꯋꯥꯡꯁꯦ ꯅꯥꯕꯗ ꯌꯥꯗ꯭ꯔꯦ. ꯉꯥꯏꯍꯥꯛ ꯂꯩꯔꯕꯗꯤ ꯅꯕꯨꯡꯁꯨ ꯊꯕꯛ ꯍꯜꯂꯛꯂꯅꯤ. ꯍꯣꯏ ꯃꯥ. ꯃꯤꯁꯅꯥꯗꯣ ꯏꯃꯨꯡꯗ ꯆꯪꯈꯤ. ꯃꯤꯁꯅꯥ ꯁꯥꯎꯅꯤꯡꯅ, ꯑꯩꯒꯤ ꯄꯨꯟꯁꯤꯁꯤꯗꯤꯕꯀꯣ, ꯑꯩꯁꯨ ꯅꯤꯡꯊꯧꯒꯤ ꯃꯆꯥꯅꯨꯄꯤ ꯑꯣꯏꯅ ꯄꯣꯛꯂꯝꯂꯕꯗꯤ ꯀꯌꯥꯗ ꯅꯨꯡꯉꯥꯏꯒꯗꯕꯅꯣ. ꯁꯦꯠꯅꯤꯡꯕꯗ ꯁꯦꯠ, ꯆꯥꯅꯤꯡꯕꯗ ꯆꯥ ꯇꯧꯗꯨꯅ ꯅꯨꯡꯉꯥꯏꯅ ꯂꯩꯔꯝꯅꯤꯀꯣ. ꯏꯁꯣꯔꯁꯤꯁꯨ ꯀꯌꯥ ꯐꯠꯇ꯭ꯔꯤꯅꯣ. ꯂꯥꯏꯔꯕ ꯌꯨꯝ ꯑꯃꯗ ꯍꯦꯛ ꯄꯣꯛꯍꯜꯂꯝꯃꯤ. ꯃꯤꯁꯅꯥ ꯃꯆꯤꯟꯗ ꯃꯨꯔꯨꯝ ꯃꯨꯔꯨꯝ ꯁꯣꯟꯗꯨꯅ ꯂꯩꯔꯪ ꯑꯗꯨ ꯃꯩ ꯊꯥꯒꯠꯇꯨꯅ ꯆꯥꯛ ꯊꯣꯡꯕ ꯍꯧꯔꯝꯃꯤ. ꯉꯥꯏꯍꯥꯛ ꯂꯩꯕꯒ ꯇꯣꯝꯄꯣꯛꯁꯨ ꯊꯕꯛ ꯍꯜꯂꯛꯂꯝꯃꯤ. ꯃꯆꯥꯅꯨꯄꯤꯅ ꯆꯥꯛ ꯊꯣꯡꯗꯨꯅ ꯂꯩꯔꯝꯕꯗꯨ ꯎꯕꯗ, ꯕꯦꯝ, ꯀꯩ ꯏꯟꯖꯥꯡꯅꯣ? ꯃꯤꯁꯅꯥ ꯃꯕꯨꯡꯗ ꯌꯦꯡꯗꯨꯅ, ꯂꯥꯏꯔꯕ ꯑꯩꯈꯣꯏꯒꯤꯗꯤ ꯀꯩ ꯏꯟꯁꯥꯡ ꯑꯣꯏꯅꯤꯒꯦ? ꯀꯣꯕꯤ ꯃꯁꯣꯏ ꯊꯣꯡꯕꯅꯤꯗꯅ. ꯇꯣꯝꯄꯣꯛꯇꯨ ꯅꯣꯛꯇꯨꯅ, ꯀꯣꯕꯤ ꯃꯁꯣꯏꯗꯤ ꯍꯥꯎꯏ ꯀꯩꯅꯣ. ꯃꯤ ꯏꯅꯥ ꯈꯨꯟꯕ ꯃꯤꯅ ꯐꯥꯎ ꯆꯥꯒꯦ ꯍꯥꯏꯕ ꯐꯪꯄꯣ ꯅꯠꯇꯦ. ꯃꯤꯁꯅꯥ ꯁꯨꯒꯠꯇꯨꯅ, ꯐꯪꯉꯝꯃꯔꯣꯏ. ꯑꯗꯣꯏꯕꯣ, ꯑꯩꯈꯣꯏ ꯏꯃꯨꯡꯁꯦ ꯀꯔꯝꯕ ꯃꯇꯝꯗ ꯅꯨꯡꯉꯥꯏꯔꯛꯇꯣꯏꯅꯣ? ꯑꯩꯈꯣꯏ ꯏꯃꯨꯡ ꯑꯁꯨꯛ ꯌꯥꯝ ꯅꯨꯡꯉꯥꯏꯔꯤꯁꯤꯗꯤ ꯕꯦꯝ. ꯆꯔꯥ 2 ꯁꯨꯅ ꯆꯥꯔꯤ. ꯃꯤꯗꯤꯅꯦ ꯆꯥꯅꯤꯡꯉꯥꯏ ꯂꯩꯇꯗꯅ ꯆꯔꯥ ꯍꯦꯟꯕꯁꯨ ꯌꯥꯎꯔꯤꯅꯤ. ꯑꯩꯈꯣꯏ ꯏꯃꯨꯡꯁꯤꯗꯤ ꯉꯥꯎꯔꯦꯗꯅ. ꯑꯩꯈꯣꯏ ꯏꯃꯨꯡꯁꯤꯕꯨ ꯅꯨꯡꯉꯥꯏꯌꯦꯌꯦ. ꯅꯣꯡꯃꯒꯤ ꯆꯔꯥ 2 ꯆꯥꯕꯗꯨꯅ ꯅꯨꯡꯉꯥꯏꯕ ꯀꯧꯔꯕ꯭ꯔꯥ? ꯅꯨꯡꯉꯥꯏꯕ ꯍꯥꯏꯕꯁꯤꯗꯤ ꯐꯖꯕ ꯐꯤꯖꯣꯜ ꯁꯦꯠꯂꯒ ꯆꯥꯅꯤꯡꯕꯗ ꯆꯥꯕꯗꯨꯅꯤ. ꯐꯤꯖꯣꯜ ꯐꯖꯕ ꯁꯦꯠꯂꯁꯨ ꯆꯥꯅꯤꯡꯕꯗ ꯆꯥꯔꯁꯨ ꯍꯔꯥꯎꯕ ꯅꯨꯡꯉꯥꯏꯕꯗꯨꯗꯤꯅꯦ ꯐꯪꯂꯣꯏ. ꯑꯩꯈꯣꯏꯅ ꯉꯁꯤ ꯋꯥꯅ ꯊꯕꯛ ꯁꯨꯔꯨꯔꯒ ꯀꯣꯕꯤ ꯃꯁꯣꯏ ꯊꯣꯡꯕ ꯆꯥꯕꯒ ꯊꯕꯛ ꯁꯨꯡꯁꯨ ꯁꯨꯗꯅ ꯁꯔꯦꯡ ꯊꯣꯡꯕ ꯆꯥꯕꯒꯅꯦ ꯀꯅꯥꯅ ꯍꯦꯟꯅ ꯍꯥꯎꯔꯝꯒꯗꯕ ꯃꯥꯟꯒꯦ? ꯏꯕꯨꯡ, ꯀꯩꯅꯣ ꯁꯔꯦꯡ ꯊꯣꯡꯕꯅ ꯍꯥꯎꯇ꯭ꯔꯗꯤ ꯀꯩꯅꯣ? ꯑꯁꯤꯕꯨ ꯍꯪꯅꯤꯅ ꯍꯪꯉꯤꯁꯤꯕꯨ. ꯁꯔꯦꯡꯗꯒꯤꯅꯦ ꯀꯣꯕꯤ ꯃꯁꯣꯏ ꯊꯣꯡꯕꯅ ꯍꯦꯟꯅ ꯍꯥꯎꯏ. ꯊꯕꯛ ꯋꯥꯅ ꯁꯨꯔꯨꯔꯒ ꯆꯥꯔꯗꯤ ꯄꯪꯍꯥꯎꯗ ꯍꯥꯎꯕꯅꯤ. ꯊꯕꯛ ꯁꯨꯗꯅ ꯆꯥꯔꯗꯤ ꯐꯅ ꯍꯥꯎꯕ ꯏꯟꯁꯥꯡ ꯑꯣꯏꯔꯕꯁꯨ ꯍꯥꯎꯇꯕꯅꯤ. ꯃꯆꯤꯟ ꯃꯅꯥꯎ ꯑꯗꯨ ꯋꯥꯔꯤ ꯁꯥꯟꯅꯗꯨꯅ ꯂꯩꯔꯤꯉꯩ ꯃꯃꯥꯒ ꯃꯄꯥꯒꯁꯨ ꯆꯪꯂꯛꯏ.
ꯐꯨꯡꯒꯥ ꯑꯗꯨꯗ ꯏꯀꯣꯏ ꯀꯣꯏꯅ ꯐꯝꯗꯨꯅ ꯃꯩ ꯇꯤꯛꯇꯨꯅ ꯋꯥꯔꯤ ꯁꯥꯔꯝꯃꯤ꯫ ꯆꯥꯎꯊꯣꯏꯅ "ꯑꯆꯧꯕ, ꯅꯣꯡꯖꯨ ꯊꯥ ꯌꯧꯔꯛꯇ꯭ꯔꯤꯉꯩ ꯑꯁꯤꯗ ꯌꯨꯝꯁꯦ ꯑꯃꯨꯛꯇ ꯍꯥꯟꯅ ꯁꯦꯝꯖꯤꯟꯁꯤ꯫ ꯅꯣꯡꯖꯨ ꯊꯥ ꯌꯧꯔꯛꯂꯕꯗꯤ ꯌꯨꯝꯁꯦ ꯕꯦꯔꯥ ꯑꯃ ꯀꯥꯔꯅꯤ." "ꯍꯣꯏ ꯕꯥꯕꯥ, ꯁꯦꯝꯖꯤꯟꯁꯦ꯫ ꯍꯟꯗꯛ ꯊꯕꯛ ꯁꯨꯕꯒꯤ ꯁꯦꯟ ꯐꯪꯂꯛꯂꯒ ꯌꯨꯝ ꯀꯨꯞꯄꯁꯦ꯫ ꯌꯨꯝ ꯀꯨꯞꯅꯅꯕ ꯏ ꯃꯄꯨꯟ ꯈꯔ ꯂꯧꯔꯒꯦ." "ꯍꯣꯏ ꯍꯣꯏ, ꯍꯧꯖꯤꯛꯇꯤ ꯏꯄꯥ ꯁꯣꯜꯂꯕꯅꯤꯅ ꯅꯪꯒꯤ ꯃꯇꯦꯡ ꯄꯥꯡꯕ ꯉꯝꯗ꯭ꯔꯦ ꯇꯧꯔꯤꯁꯦ." ꯃꯦꯝꯆꯥ ꯃꯤꯁꯅꯥꯗ ꯌꯦꯡꯗꯨꯅ "ꯕꯦꯝꯃ, ꯆꯥꯛꯇꯣ ꯂꯣꯏꯔꯗꯤ ꯊꯤꯔꯣꯗꯅ ꯆꯥꯊꯣꯛꯂꯁꯤ." "ꯍꯣꯏ, ꯊꯤꯔꯒꯦ." ꯑꯁꯨꯝꯅ ꯃꯤꯁꯅ ꯆꯥꯛꯇꯨ ꯊꯤꯗꯨꯅ ꯃꯈꯣꯏ ꯄꯨꯟꯅ ꯆꯥꯔꯝꯃꯤ꯫ ꯆꯥꯛ ꯏꯁꯤꯡꯗꯨ ꯆꯥꯕ ꯂꯣꯏꯔꯗꯨꯅ ꯐꯃꯨꯡꯗ ꯆꯪꯗꯨꯅ ꯄꯣꯊꯥꯅꯈ꯭ꯔꯦ꯫ ꯅꯨꯃꯤꯠꯇꯨꯁꯨ ꯍꯧꯈꯤ꯫ ꯊꯥꯖꯅ ꯃꯄꯥ ꯅꯤꯡꯊꯧꯗ ꯀꯣꯅꯨꯡꯒꯤ ꯃꯄꯥꯟꯗ ꯆꯠꯀꯦ ꯍꯥꯏꯃꯟꯕꯗꯒꯤ ꯃꯄꯥ ꯅꯤꯡꯊꯧꯅꯁꯨ ꯌꯥꯔꯝꯃꯤ꯫ ꯂꯥꯟꯃꯤ ꯈꯔ ꯁꯒꯣꯜ ꯇꯣꯡꯗꯨꯅ ꯁꯒꯣꯜ ꯄꯥꯎꯖꯦꯜ ꯆꯠꯂꯝꯃꯤ꯫ "ꯇꯥꯎ ꯇꯥꯎ! ꯉꯁꯤ ꯂꯩꯕꯥꯛ ꯑꯁꯤꯒꯤ ꯔꯥꯖꯀꯨꯃꯥꯔꯤ ꯊꯥꯖ ꯗꯣꯂꯥꯏ ꯇꯣꯡꯗꯨꯅ ꯂꯩꯕꯥꯛ ꯁꯤꯟꯕ ꯊꯨꯡꯅ ꯀꯣꯏꯕ ꯆꯠꯀꯗꯧꯔꯤ꯫ ꯀꯅꯥꯒꯨꯝꯕ ꯅꯨꯄꯥ ꯑꯃꯠꯇ ꯂꯝꯕꯤ ꯊꯣꯛꯇꯨꯅ ꯂꯩꯔꯝꯕ ꯌꯥꯔꯣꯏ꯫ ꯅꯨꯄꯥ ꯈꯨꯗꯤꯡꯃꯛ ꯃꯥꯒꯤ ꯃꯥꯒꯤ ꯌꯨꯝꯗꯒꯤ ꯍꯦꯟꯗꯣꯛꯄ ꯌꯥꯔꯣꯏ꯫ ꯂꯝ ꯍꯦꯟꯗꯨꯅ ꯂꯩꯔꯝꯕ ꯊꯣꯛꯂꯕꯗꯤ ꯅꯤꯡꯊꯧꯒꯤ ꯑꯍꯛꯄ ꯗꯟꯗꯤ ꯐꯪꯒꯅꯤ." ꯑꯁꯨꯝꯅ ꯁꯒꯣꯜ ꯇꯣꯡꯗꯨꯅ ꯂꯥꯟꯃꯤꯁꯤꯡ ꯑꯗꯨꯅ ꯂꯝꯕꯤꯗ ꯆꯠꯇꯨꯅ ꯂꯥꯎꯔꯝꯃꯤ꯫ ꯅꯤꯡꯊꯧ ꯁꯒꯣꯜ ꯄꯥꯎꯖꯦꯜ ꯑꯗꯨ ꯇꯥꯕꯗ ꯂꯝꯕꯤ ꯁꯣꯔꯣꯛꯇ ꯆꯠꯂꯝꯕ ꯅꯨꯄꯥꯁꯤꯡ ꯑꯗꯨ ꯃꯌꯨꯝ ꯃꯌꯨꯝꯗ ꯍꯟꯅꯈꯤ꯫ ꯉꯥꯎꯁꯤꯟꯅꯕ ꯂꯝꯍꯦꯟꯕ ꯅꯨꯄꯥ ꯈꯔꯗꯤ ꯅꯤꯡꯊꯧꯒꯤ ꯌꯥꯊꯪ ꯑꯗꯨ ꯃꯋꯥ ꯂꯧꯔꯝꯗꯦ꯫ "ꯔꯥꯖꯀꯨꯃꯥꯔꯤ ꯂꯥꯛꯂꯒ ꯀꯔꯤꯒꯤ ꯑꯩꯈꯣꯏ ꯌꯨꯝꯗ ꯂꯩꯗꯣꯏꯅꯣ? ꯑꯩꯈꯣꯏꯁꯨ ꯔꯥꯖꯀꯨꯃꯥꯔꯤ ꯌꯦꯡꯒꯅꯤ." ꯔꯥꯖꯀꯨꯃꯥꯔꯤ ꯂꯥꯛꯀꯅꯤ ꯇꯥꯕꯗ ꯅꯨꯄꯤꯁꯤꯡ ꯑꯗꯨꯗꯤ ꯂꯥꯡꯅꯔꯤ꯫ ꯃꯤꯁꯅꯥ ꯍꯣꯏꯁꯨ ꯔꯥꯖꯀꯨꯃꯥꯔꯤ ꯂꯥꯛꯀꯅꯤ ꯇꯥꯕꯗ ꯃꯈꯣꯏꯁꯨ ꯃꯍꯥꯛꯄꯨ ꯌꯦꯡꯅꯅꯕ ꯉꯥꯏꯔꯤ꯫ ꯔꯥꯖꯀꯨꯃꯥꯔꯤꯁꯨ ꯂꯥꯟꯃꯤ ꯃꯌꯥꯝꯅ ꯉꯥꯛꯇꯨꯅ ꯗꯣꯂꯥꯏ ꯇꯣꯡꯗꯨꯅ ꯃꯅꯥꯏ ꯅꯨꯕꯤꯁꯤꯡꯒ ꯂꯥꯛꯂꯝꯃꯤ꯫ ꯔꯥꯖꯀꯨꯃꯥꯔꯤꯒꯤ ꯐꯖꯕ ꯃꯥꯏꯊꯣꯡ ꯑꯗꯨ ꯎꯕꯗ ꯃꯌꯥꯝꯗꯣ ꯃꯃꯤꯠ ꯀꯨꯞꯇꯅ ꯔꯥꯖꯀꯨꯃꯥꯔꯤꯗ ꯌꯦꯡꯅꯔꯤ꯫ ꯀꯩꯊꯦꯜ ꯐꯝꯕꯤ ꯅꯨꯄꯤ ꯑꯃꯅ "ꯑꯩꯈꯣꯏꯒꯤ ꯔꯥꯖꯀꯨꯃꯥꯔꯤꯒꯤ ꯃꯁꯛ ꯑꯁꯤꯗꯤ ꯀꯔꯤ ꯈꯨꯐꯖꯅꯦꯒꯦ? ꯑꯁꯨꯛ ꯐꯖꯕ ꯃꯥꯏꯊꯣꯡ ꯑꯁꯤꯕꯨ ꯑꯃꯨꯛꯇ ꯎꯗ꯭ꯔꯤꯅꯦꯍꯦ꯫ ꯑꯁꯤꯅꯅꯤꯗꯅ ꯏꯅꯤꯡꯊꯧꯒ ꯃꯍꯥꯔꯥꯅꯤꯒꯅ ꯀꯣꯅꯨꯡꯗꯒꯤ ꯍꯦꯜꯍꯟꯗ꯭ꯔꯤꯕꯁꯦ꯫ ꯐꯖꯩ, ꯐꯖꯩ! ꯑꯩꯈꯣꯏꯒꯤ ꯔꯥꯖꯀꯨꯃꯥꯔꯤꯒꯨꯝꯅ ꯐꯖꯕ ꯃꯥꯂꯦꯝ ꯑꯁꯤꯗ ꯅꯨꯄꯤ ꯑꯃꯠꯇ ꯂꯩꯔꯝꯒꯗꯕ ꯃꯥꯟꯗꯦ." ꯅꯨꯄꯤ ꯃꯌꯥꯝꯗꯨ ꯄꯨꯟꯅ ꯂꯥꯎꯔꯛꯏ꯫ "ꯑꯩꯈꯣꯏꯒꯤ ꯔꯥꯖꯀꯨꯃꯥꯔꯤꯅ ꯌꯥꯏꯐꯔꯦ!" ꯑꯁꯨꯝꯅ ꯅꯨꯄꯤ ꯃꯌꯥꯝ ꯑꯗꯨꯅ ꯂꯥꯎꯔꯝꯃꯤ꯫ ꯏꯆꯜꯅ "ꯑꯩꯈꯣꯏꯒꯤ ꯔꯥꯖꯀꯨꯃꯥꯔꯤꯁꯤꯗꯤ ꯍꯥꯏꯁꯨ ꯍꯥꯏꯕꯅꯤ, ꯃꯁꯛ ꯌꯥꯝ ꯐꯖꯩꯍꯦ." ꯊꯣꯏꯕꯤꯅ "ꯑꯁꯦꯡꯕ ꯐꯖꯩꯕꯣ." ꯃꯤꯁꯅꯥꯗꯤ ꯃꯇꯥ ꯑꯅꯤ ꯑꯗꯨꯅ ꯔꯥꯖꯀꯨꯃꯥꯔꯤꯕꯨ ꯐꯖꯩ ꯍꯥꯏꯗꯨꯅ ꯊꯥꯒꯠꯄ ꯑꯗꯨ ꯇꯥꯔꯒ ꯃꯍꯥꯛ ꯁꯥꯎꯅꯤꯡꯂꯝꯃꯤ꯫ ꯃꯤꯁꯅꯥꯅ "ꯑꯩꯅ ꯔꯥꯖꯀꯨꯃꯥꯔꯤ ꯑꯣꯏꯔꯝꯂꯕꯗꯤ ꯃꯉꯣꯟꯗꯒꯤ ꯑꯩꯅ ꯍꯦꯟꯅ ꯐꯖꯅꯤ꯫ ꯁꯦꯠꯂꯤ ꯆꯥꯔꯤ ꯃꯌꯥꯝꯁꯤꯒ ꯐꯕꯨ ꯐꯖꯃꯟꯗ꯭ꯔꯕꯅꯦ." ꯔꯥꯖꯀꯨꯃꯥꯔꯤ ꯌꯦꯡꯂꯤꯕ ꯉꯥꯎꯁꯤꯟꯅꯕ ꯃꯊꯣꯡ ꯍꯨꯛꯇꯕ ꯅꯨꯄꯥꯈꯩ ꯑꯗꯨꯁꯨ ꯂꯥꯟꯃꯤꯁꯤꯡ ꯑꯗꯨꯅ ꯅꯤꯡꯊꯧꯒꯤ ꯌꯥꯊꯪ ꯏꯟꯗꯦ ꯍꯥꯏꯗꯨꯅ ꯃꯈꯣꯡ ꯊꯨꯗꯦꯛꯄ ꯃꯈꯨꯠ ꯊꯨꯗꯦꯛꯄ ꯇꯧꯔꯤ꯫ ꯔꯥꯖꯀꯨꯃꯥꯔꯤꯗꯤ ꯗꯣꯂꯥꯏ ꯑꯗꯨꯗ ꯇꯣꯡꯅ ꯇꯣꯡꯅ ꯅꯨꯄꯤꯁꯤꯡ ꯑꯗꯨꯗ ꯌꯦꯡꯂꯤ꯫ "ꯑꯩꯁꯨ ꯃꯈꯣꯏꯒꯨꯝꯅ ꯄꯣꯛꯂꯝꯂꯕꯗꯤ ꯐꯥꯖꯤꯟ ꯄꯨꯟꯁꯤꯟꯕ ꯌꯥꯎꯗꯅ ꯏꯅꯤꯡ ꯏꯈꯥ ꯇꯝꯅ ꯍꯤꯡꯂꯝꯒꯅꯤꯀꯣ." ꯊꯥꯖꯁꯨ ꯂꯩꯕꯥꯛ ꯑꯗꯨ ꯁꯤꯟꯕ ꯊꯨꯡꯅ ꯌꯦꯡꯂꯗꯨꯅ ꯀꯣꯅꯨꯡꯗ ꯑꯃꯨꯛ ꯍꯜꯂꯛꯂꯝꯃꯤ꯫ ꯀꯣꯅꯨꯡ ꯌꯧꯕꯒ ꯃꯃꯥ ꯃꯍꯥꯔꯥꯅꯤꯗ ꯃꯥꯅ ꯆꯠꯂꯨꯕ ꯃꯐꯝꯁꯤꯡ ꯑꯗꯨꯒꯤ ꯋꯥꯔꯤ ꯂꯤꯔꯝꯃꯤ꯫ ꯃꯍꯥꯔꯥꯅꯤꯁꯨ ꯃꯆꯥꯅ ꯂꯤꯔꯤꯕ ꯋꯥꯔꯤ ꯑꯗꯨ ꯇꯥꯔꯤ꯫ ꯑꯍꯤꯡꯒꯤ ꯃꯇꯝꯅꯤ꯫ ꯃꯤꯁꯅꯥꯗꯣ ꯋꯥꯈꯜꯗ ꯑꯁꯨꯝꯅ ꯈꯜꯂꯝꯃꯤ꯫ "ꯑꯩꯁꯦ ꯔꯥꯖꯀꯨꯃꯥꯔꯤ ꯑꯣꯏꯔꯝꯂꯕꯗꯤ ꯀꯌꯥꯗ ꯅꯨꯡꯉꯥꯏꯒꯗꯕ! ꯐꯤꯖꯣꯜ ꯑꯇꯥꯡꯕ ꯑꯇꯥꯡꯕꯁꯨ ꯁꯦꯠꯄ ꯐꯪꯂꯒꯅꯤ꯫ ꯑꯩꯕꯨ ꯁꯦꯝꯕꯤꯔꯤꯕ ꯏꯁꯣꯔꯁꯦ ꯌꯥꯝ ꯐꯠꯇꯦ, ꯑꯩꯕꯨ ꯂꯥꯏꯔꯕ ꯏꯃꯨꯡ ꯑꯃꯗ ꯄꯣꯛꯍꯜꯂꯝꯃꯤ." ꯑꯁꯤ ꯈꯟꯅ ꯈꯟꯅ ꯃꯤꯁꯅꯥ ꯑꯗꯨ ꯇꯨꯝꯊꯈꯤꯔꯝꯃꯤ꯫ ꯁꯣꯝꯗꯁꯨ ꯊꯥꯖ ꯃꯥꯒꯤ ꯐꯃꯨꯡ ꯑꯗꯨꯗ ꯍꯤꯞꯇꯨꯅ ꯋꯥꯈꯜ ꯈꯜꯂꯝꯃꯤ꯫ ꯀꯣꯅꯨꯡ ꯑꯁꯤꯗ ꯄꯣꯛꯂꯝꯒꯗꯕꯒꯤ ꯃꯍꯨꯠꯇ ꯂꯥꯏꯔꯕ ꯏꯃꯨꯡ ꯑꯃꯗ ꯄꯣꯛꯂꯝꯕꯅ ꯍꯦꯟꯅ ꯐꯩ꯫ ꯍꯦ ꯇꯥꯏꯕꯪꯁꯦꯝꯕ ꯃꯄꯨ, ꯑꯩꯕꯨ ꯀꯔꯤꯒꯤ ꯔꯥꯖꯀꯨꯃꯥꯔꯤ ꯑꯣꯏꯅ ꯄꯣꯛꯍꯟꯕꯤꯔꯤꯕꯅꯣ? ꯊꯥꯖꯁꯨ ꯋꯥꯈꯜ ꯑꯁꯤ ꯈꯟꯅ ꯈꯟꯅ ꯇꯨꯝꯊꯈꯤꯔꯝꯃꯤ꯫ ꯊꯥꯖꯒ ꯃꯤꯁꯅꯥꯒꯅ ꯈꯜꯂꯤꯕ ꯄꯨꯝꯕ ꯇꯥꯏꯕꯪꯁꯦꯝꯕ ꯃꯄꯨ ꯃꯍꯥꯛꯅꯗꯤ ꯈꯪꯂꯝꯃꯤ꯫ ꯑꯗꯨꯅ ꯇꯥꯏꯕꯪꯁꯦꯝꯕ ꯃꯄꯨ ꯃꯍꯥꯛꯅ ꯃꯤꯁꯅꯥꯒ ꯊꯥꯖꯒ ꯊꯋꯥꯏ ꯑꯣꯟꯅꯔꯝꯃꯤ꯫ ꯊꯥꯖꯁꯨ ꯅꯨꯡꯉꯥꯏꯅ ꯇꯨꯝꯂꯤꯉꯩꯗ ꯃꯥꯏꯗ ꯅꯣꯡ ꯃꯔꯤꯛ ꯃꯔꯤꯛ ꯇꯥꯔꯛꯂꯝꯃꯤ꯫ ꯊꯥꯖꯁꯨ ꯃꯤꯀꯞ ꯊꯣꯛꯂꯛꯏ꯫ ꯃꯥꯅ ꯃꯤꯀꯞ ꯊꯣꯛꯂꯛꯄꯗ ꯃꯥꯅ ꯂꯩꯔꯝꯂꯤꯕ ꯃꯐꯝ ꯑꯗꯨ ꯎꯕꯗ ꯄꯨꯡꯉꯛ ꯉꯛꯂꯝꯃꯤ꯫ ꯇꯟꯖꯥ ꯑꯗꯨꯗ ꯃꯦꯝꯆꯥꯁꯨ ꯃꯆꯥꯒꯤ ꯀꯥꯗ ꯆꯪꯂꯛꯏ꯫ "ꯕꯦꯝꯃ, ꯅꯪꯕꯨ ꯍꯧꯒꯠꯇ꯭ꯔꯤꯕ꯭ꯔꯅꯦꯍꯦ?
ꯍꯧꯒꯠꯂꯣꯅꯦ ꯊꯦꯡꯂꯦ ꯏꯃꯥ ꯀꯩꯊꯦꯜ ꯆꯠꯇꯣꯏꯅꯤ ꯊꯥꯖ ꯃꯦꯝꯆꯥꯅ ꯍꯥꯏꯔꯤꯕꯁꯤꯡ ꯑꯗꯨ ꯄꯥꯎꯈꯨꯝ ꯑꯃꯠꯇ ꯄꯤꯔꯝꯗꯦ ꯃꯦꯝꯆꯥ ꯃꯆꯥꯅ ꯄꯥꯎꯈꯨꯝ ꯑꯃꯠꯇ ꯄꯤꯔꯛꯇꯕ ꯑꯗꯨꯗ ꯀꯩꯗꯧꯔꯦ ꯅꯪꯅ ꯇꯨꯃꯤꯟꯅ ꯑꯃꯨꯛ ꯃꯪꯗꯨꯅ ꯂꯩꯔꯤꯕꯗꯤ ꯊꯥꯖꯒꯤ ꯊꯋꯥꯏꯅ ꯀꯩꯁꯨ ꯇꯧꯗꯦ ꯏꯃꯥ ꯅꯕꯨꯡꯁꯨꯅꯦ ꯊꯕꯛ ꯆꯠꯀꯗꯕ ꯑꯣꯏꯔꯝꯅꯤ ꯆꯥꯛꯇꯣ ꯊꯣꯡꯗꯣꯛꯂꯨꯔꯣ ꯏꯃꯥꯁꯨ ꯉꯁꯤꯗꯤ ꯀꯩꯊꯦꯜ ꯀꯥꯔꯨꯒꯦ ꯃꯦꯝꯆꯥꯗꯨ ꯉꯥꯡꯗꯨꯅ ꯊꯣꯛꯈ꯭ꯔꯦ ꯊꯥꯖ ꯋꯥꯈꯜꯗ ꯑꯁꯨꯝꯅ ꯈꯜꯂꯝꯃꯤ ꯑꯩꯒꯤ ꯊꯋꯥꯏꯁꯤꯅ ꯀꯅꯥꯒꯤ ꯍꯛꯆꯥꯡꯗꯅꯣ ꯑꯗꯨꯒ ꯑꯩꯒꯤ ꯍꯛꯆꯥꯡ ꯑꯗꯨꯅ ꯀꯃꯥꯏ ꯇꯧꯕ ꯃꯦꯝꯆꯥꯅ ꯃꯄꯥꯟꯗꯒꯤ ꯕꯦꯝꯃꯥ ꯅꯪꯕꯨ ꯀꯥꯗꯨꯅ ꯅꯩꯁꯤꯟꯗꯨꯅ ꯂꯩꯔꯤꯕꯗꯨꯕꯨ ꯊꯦꯡꯈ꯭ꯔꯦꯅꯦ ꯅꯪꯕꯣ ꯍꯣꯏ ꯊꯣꯔꯛꯑꯒꯦ ꯏꯃꯥ ꯃꯤꯁꯅꯥꯗ ꯆꯪꯂꯤꯕ ꯊꯥꯖꯒꯤ ꯊꯋꯥꯏ ꯑꯗꯨ ꯃꯤꯁꯅꯥ ꯁꯥꯗꯨꯅ ꯂꯩꯔꯝꯃꯤ ꯇꯧꯔꯤꯕꯁꯤꯡ ꯑꯗꯨ ꯃꯉꯣꯟꯗꯗꯤ ꯄꯨꯡꯑꯣꯟ ꯑꯣꯟꯅꯔꯝꯃꯤ ꯁꯣꯝꯗꯁꯨ ꯃꯤꯁꯅꯥ ꯃꯤꯀꯞ ꯊꯣꯔꯛꯏ ꯃꯃꯤꯠꯇꯨ ꯍꯦꯛ ꯄꯥꯡꯊꯣꯔꯛꯄꯒ ꯃꯅꯥꯏ ꯅꯨꯕꯤ ꯀꯌꯥ ꯑꯃꯅ ꯃꯥꯕꯨ ꯍꯧꯒꯠꯄ ꯉꯥꯏꯗꯨꯅ ꯂꯩꯔꯝꯕꯗꯨ ꯎꯕꯗ ꯃꯤꯁꯅꯥ ꯌꯥꯝꯅ ꯉꯛꯂꯝꯃꯤ ꯃꯤꯁꯅꯥ ꯋꯥꯈꯜꯗ ꯈꯜꯂꯤ ꯀꯩꯅꯣ ꯑꯩꯅ ꯎꯔꯤꯁꯤꯕꯣ ꯑꯩꯕꯨ ꯃꯪꯂ ꯇꯥꯏꯕꯪꯂ ꯀꯗꯥꯏꯗꯅꯣ ꯑꯩꯅ ꯂꯩꯔꯝꯃꯤꯁꯤꯅ ꯃꯅꯥꯏ ꯅꯨꯕꯤ ꯑꯃ ꯆꯪꯂꯛꯇꯨꯅ ꯔꯥꯖꯀꯨꯃꯥꯔꯤꯒꯤ ꯆꯥꯅ ꯊꯛꯅꯅꯕ ꯁꯦꯝ ꯁꯥꯖꯔꯨꯈꯤꯒꯦ ꯍꯣꯏ ꯁꯦꯝꯂꯨꯔꯣ ꯃꯅꯥꯏ ꯅꯨꯕꯤ ꯈꯔꯅ ꯔꯥꯖꯀꯨꯃꯥꯔꯤꯒꯤ ꯆꯥꯅꯅꯕ ꯁꯦꯝꯕ ꯆꯠꯈ꯭ꯔꯦ ꯃꯤꯁꯅꯥꯗꯤ ꯍꯔꯥꯎꯕꯅ ꯂꯣꯏꯔꯦ ꯃꯥꯅ ꯅꯤꯡꯕ ꯑꯗꯨ ꯊꯨꯡꯂꯕ ꯑꯗꯨꯗ ꯃꯤꯁꯅꯥ ꯀꯣꯅꯨꯡ ꯃꯅꯨꯡꯗ ꯁꯦꯠꯅꯤꯡꯕꯗ ꯁꯦꯠ ꯆꯥꯅꯤꯡꯕꯗ ꯆꯥ ꯇꯧꯗꯨꯅ ꯌꯥꯝꯅ ꯅꯨꯡꯉꯥꯏꯅ ꯂꯩꯔꯝꯃꯤ ꯊꯥꯖꯁꯨ ꯑꯍꯥꯟꯕꯗ ꯍꯩꯅꯔꯝꯗ꯭ꯔꯕꯁꯨ ꯍꯧꯖꯤꯛꯇꯤ マꯁꯨ ꯃꯐꯝ ꯑꯗꯨꯗ ꯂꯩꯕ ꯑꯗꯨ ꯑꯁꯨꯝ ꯅꯨꯡꯉꯥꯏ ꯈꯜꯂꯛꯂꯝꯃꯤ ꯏꯆꯜꯒ ꯊꯣꯏꯕꯤꯒꯁꯨ ꯃꯤꯁꯅꯥ ꯍꯣꯏꯗ ꯂꯥꯛꯂꯝꯃꯤ ꯃꯤꯁꯅꯥꯁꯨ ꯃꯃꯥꯒ ꯐꯧ ꯁꯨꯗꯨꯅ ꯂꯩꯔꯝꯃꯤ ꯊꯣꯏꯕꯤꯅ ꯀꯩꯅꯣ ꯍꯟꯗꯛꯇꯤ ꯑꯩꯈꯣꯏ ꯏꯇꯥ ꯃꯤꯁꯅꯥꯁꯦ ꯊꯕꯛꯀꯥꯁꯦ ꯌꯥꯝ ꯐꯒꯠꯂꯛꯏꯗ ꯃꯦꯝꯆꯥ ꯅꯣꯛꯂꯒ ꯏꯆꯥ ꯑꯅꯤ ꯂꯥꯛꯂꯤꯗꯅ ꯅꯇꯥꯁꯦ ꯍꯟꯗꯛꯇꯤ ꯊꯕꯛ ꯁꯨꯒꯦꯗ ꯍꯥꯏꯔꯒ ꯂꯩꯔꯦ ꯏꯆꯜꯅ ꯏꯃꯥ ꯑꯩꯈꯣꯏ ꯏꯇꯥ ꯃꯤꯁꯅꯥꯁꯤꯕꯨ ꯂꯥꯏꯒ ꯑꯣꯛꯅꯔꯕ ꯖꯥꯠꯂꯣ ꯍꯟꯗꯛ ꯃꯔꯛꯇꯤ ꯌꯥꯝ ꯍꯔꯥꯎꯅ ꯂꯩꯕ ꯎꯏ ꯃꯈꯣꯏꯅ ꯑꯗꯨꯝꯅ ꯋꯥꯔꯤ ꯁꯥꯟꯅꯗꯨꯅ ꯂꯩꯔꯤꯉꯩꯗ ꯇꯣꯝꯄꯣꯛ ꯆꯪꯂꯛꯏ ꯇꯣꯝꯄꯣꯛ ꯅꯣꯛꯃꯤ ꯇꯧꯔꯗꯨꯅ ꯅꯕꯥꯅꯤꯁꯨ ꯂꯥꯛꯑꯝꯃꯤꯗꯅ ꯏꯆꯜꯅ ꯂꯥꯛꯑꯝꯃꯤ ꯏꯕꯨꯡ ꯏꯇꯥ ꯃꯤꯁꯅꯥꯒ ꯁꯤꯡꯖꯨ ꯆꯥꯕ ꯊꯣꯛꯂꯨꯒꯦ ꯇꯧꯕꯅꯤ ꯏꯕꯨꯡ ꯊꯣꯛꯂꯨꯔꯣ ꯐꯧꯗꯣ ꯏꯕꯨꯡ ꯁꯨꯕꯤꯔꯝꯂꯒꯦ ꯑꯁꯤ ꯍꯥꯏꯗꯨꯅ ꯇꯣꯝꯄꯣꯛꯅ ꯐꯧ ꯑꯗꯨ ꯁꯨꯔꯝꯃꯤ ꯃꯤꯁꯅꯥ ꯁꯥꯔꯤꯕ ꯊꯥꯖꯒꯤ ꯊꯋꯥꯏ ꯑꯗꯨꯁꯨ ꯏꯆꯜꯒ ꯊꯣꯏꯕꯤꯒ ꯂꯣꯏꯅꯗꯨꯅ ꯁꯤꯡꯖꯨ ꯆꯥꯕ ꯆꯠꯈꯤꯔꯝꯃꯤ ꯁꯣꯝꯗꯅ ꯃꯤꯁꯅꯥꯗꯣ ꯃꯇꯝ ꯈꯔꯗꯤ ꯅꯨꯡꯉꯥꯏꯅ ꯂꯩꯔꯝꯃꯤ ꯑꯗꯨꯕꯨ ꯀꯣꯅꯨꯡꯗꯒꯤ ꯍꯦꯟꯇꯣꯛꯇꯅ ꯂꯩꯔꯛꯂꯕ ꯑꯗꯨꯗ ꯃꯥꯁꯨ ꯀꯣꯅꯨꯡ ꯑꯗꯨꯗ ꯂꯩꯅꯤꯡꯉꯛꯇ꯭ꯔꯦ ꯃꯥꯒꯤ ꯍꯥꯟꯅꯒꯤ ꯄꯨꯟꯁꯤ ꯑꯗꯨ ꯑꯃꯨꯛ ꯄꯥꯝꯂꯛꯂꯦ ꯃꯤꯁꯅꯥ ꯋꯥꯈꯜꯗ ꯈꯟꯖꯔꯝꯃꯤ ꯏꯕꯨꯡꯅ ꯍꯥꯏꯕꯗꯨ ꯆꯨꯝꯃꯤ ꯊꯕꯛ ꯋꯥꯅ ꯁꯨꯔꯒ ꯆꯥꯕ ꯏꯟꯁꯥꯡ ꯑꯗꯨꯅ ꯍꯦꯟꯅ ꯃꯍꯥꯎ ꯂꯩ ꯀꯣꯅꯨꯡ ꯑꯁꯤꯗ ꯊꯣꯡꯂꯤꯕ ꯍꯥꯎꯔꯕ ꯃꯊꯦꯜꯁꯤꯡ ꯑꯁꯦ ꯆꯥꯕ ꯌꯥꯗꯦ ꯑꯩ ꯀꯣꯅꯨꯡ ꯑꯁꯤꯗ ꯀꯨꯏꯅ ꯂꯩꯔꯕꯗꯤ ꯑꯩ ꯉꯥꯎꯗꯨꯅ ꯆꯠꯈ꯭ꯔꯅꯤ ꯑꯩ ꯎꯄꯥꯏ ꯑꯃ ꯇꯧꯗꯨꯅ ꯀꯣꯅꯨꯡ ꯑꯁꯤꯗꯒꯤ ꯂꯣꯟꯅ ꯆꯦꯟꯈꯤꯗꯕ ꯌꯥꯗꯦ ꯃꯤꯁꯅꯥ ꯀꯣꯅꯨꯡꯗ ꯂꯣꯟꯅ ꯆꯦꯟꯈꯤꯅꯕ ꯇꯟꯖꯥ ꯉꯥꯏꯗꯨꯅ ꯂꯩꯈ꯭ꯔꯦ ꯅꯤꯡꯊꯧꯅ ꯊꯥꯖꯕꯨ ꯃꯤ ꯊꯥꯗꯨꯅ ꯀꯧꯍꯜꯂꯝꯃꯤ ꯊꯥꯖꯁꯨ ꯅꯤꯡꯊꯧꯒꯤ ꯃꯅꯥꯛꯇ ꯂꯥꯛꯂꯝꯃꯤ ꯏꯄꯥ ꯅꯤꯡꯊꯧ ꯅꯆꯥꯕꯨ ꯀꯧꯕꯤꯕꯕꯨ ꯀꯔꯤ ꯂꯩꯔꯕꯒꯦ ꯏꯄꯥꯒꯤ ꯏꯕꯦꯝꯃ ꯊꯥꯖ ꯅꯪꯒ ꯂꯨꯍꯣꯡꯅꯕ ꯍꯥꯏꯗꯨꯅ ꯂꯩꯄꯥꯛ ꯀꯌꯥꯗꯒꯤ ꯄꯥꯎ ꯊꯥꯔꯛꯄ ꯂꯦꯞꯇ꯭ꯔꯤ ꯃꯁꯤꯗ ꯏꯆꯥꯅꯗꯤ ꯀꯔꯤ ꯈꯜꯂꯤꯕ ꯏꯆꯥꯒꯤ ꯃꯣꯠꯁꯨ ꯍꯥꯏꯌꯨ ꯇꯥꯁꯤ ꯏꯄꯥ ꯅꯤꯡꯊꯧ ꯃꯇꯝ ꯈꯔꯗꯤ ꯏꯄꯥ ꯅꯤꯡꯊꯧꯒ ꯏꯃꯥ ꯃꯍꯥꯔꯥꯅꯤ ꯑꯅꯤꯒꯒꯤ ꯅꯥꯛꯇ ꯃꯇꯝ ꯈꯔ ꯂꯩꯖꯈꯤꯒꯦ ꯍꯧꯖꯤꯛꯀꯤ ꯑꯣꯏꯅꯗꯤ ꯅꯆꯥ ꯂꯨꯍꯣꯡꯕ ꯄꯥꯝꯖꯗ꯭ꯔꯦ ꯐꯔꯦ ꯑꯗꯨꯗꯤ ꯏꯆꯥꯅ ꯍꯥꯏꯕ ꯃꯇꯝꯗꯨ ꯐꯥꯎꯕ ꯉꯥꯏꯕ ꯇꯥꯔꯦꯗꯅ ꯆꯠꯂꯣ ꯄꯣꯊꯥꯔꯨꯔꯣ ꯐꯅꯤ ꯏꯄꯥ ꯅꯤꯡꯊꯧ ꯃꯤꯁꯅꯥ ꯃꯥꯒꯤ ꯂꯩꯐꯝ ꯀꯥꯗ ꯆꯪꯈ꯭ꯔꯦ ꯊꯣꯡꯖꯥꯎ ꯑꯗꯨ ꯂꯣꯟꯁꯤꯟꯗꯨꯅ ꯃꯤꯁꯅꯥꯗꯨ ꯍꯪꯒꯠ ꯍꯟꯗꯥ ꯆꯠꯇꯨꯅ ꯋꯥꯈꯜ ꯈꯜꯂꯤ ꯃꯐꯝ ꯑꯁꯤꯗ ꯀꯨꯏꯅ ꯂꯩꯔꯕꯗꯤ ꯅꯤꯡꯊꯧ ꯑꯁꯤꯅ ꯁꯣꯏꯗꯅ ꯑꯩꯕꯨ ꯂꯨꯍꯣꯡꯕꯤꯈ꯭ꯔꯅꯤ ꯑꯗꯨꯅ ꯉꯁꯤ ꯑꯍꯤꯡꯗ ꯀꯣꯅꯨꯡ ꯑꯁꯤꯗꯒꯤ ꯂꯣꯟꯅ ꯆꯦꯟꯈꯤꯗꯕ ꯌꯥꯗꯦ ꯊꯥꯖ ꯆꯥꯛ ꯊꯣꯡꯂꯤ ꯇꯣꯝꯄꯣꯛ ꯆꯪꯂꯛꯇꯨꯅ ꯑꯩꯒꯤ ꯏꯆꯜꯁꯦ ꯍꯟꯗꯛ ꯃꯔꯛꯇꯤ ꯃꯔꯝ ꯌꯥꯝ ꯃꯣꯛꯑꯦ ꯏꯕꯨꯡꯅ ꯊꯕꯛ ꯁꯨꯕꯒꯤ ꯁꯦꯜ ꯐꯪꯕꯒ ꯏꯆꯜꯒꯤ ꯐꯤꯔꯣꯜ ꯐꯖꯕ ꯂꯩꯕꯤꯗꯣꯏꯅꯤ ꯏꯕꯨꯡ ꯑꯩꯒꯤꯗꯤ ꯐꯤꯔꯣꯜ ꯂꯩꯗ꯭ꯔꯁꯨ ꯌꯥꯅꯤ
ibunggi oina leyo. Aigidi kona laidoini, ijalgi hana laidoini. Ijal nangna handak marak gyan tarakpase ibung yam harawi. Ado ibungna thabak suba chatpada aisu yawge. Aikoigi thabak tudine nang yawba yaroi. Yam waba thabakni. Asumna machin mopado wari sanaduna chak loisilami. Chak loiraduna harau harau chak adu chaminarami aduga tumnanaba tawrami. Misna so michik mirau khol tadraba ahing aduda tumina thoglai. Mana asum thoglakpada mi ani wari sanaduna ngarang ngarang ngangbudu tarami. Misna chatpadu leptuna. Kana kanano wari sanaribasina. Misna tapna changlaktuna yenglubada bor mantriga phamnaiba kharaga loinana wari sanaduna leirami. Misna machinda tapna soli. Asuk thengleba ahing asida. Makoina lona sanariba wari asibu karino. Ai moina sanariba wari ase thadaba yadi. Misna do manakong thangkatuna tarami bor mantrina. Aina hagadoriba wase munna taw. Thangnaba leibaki ningthongna aikoigi ningthaw asibu chak chara amada chaminasi haiduna pau tharakrabani. Aikoigi ningthawbusu soidana chatkani. Lambida aikoigi ningthawbu hatgadabani. Aikoigi ningthaw sirabadi. Aina ningthaw oirani. Aina ningthaw oirabadi nakoigi aningba apamba loina tawhangani. Phamnaiba sing adusu bor mantri aduna hairiba wa aduda yarami. Misna wakhalda khalli. Konungdasu mabuk phattaba mi yamna leiba chanidana. Ai sida kuina leithaba phatte. Lanmi singse hawgatringaida chathawraki. Misna konungi aronba lambi aduda lona thokhirami. Misna na asum lakpada makoigi mayum yoraklami. Thong adusu manungdagi lolami. Misna thongjina aduda leptuna. Ima, ima, thongam ta hango, ima. Memchadu mikap thoglai. Mapanda kauribadu tabada magi nupabu hawdoklami. Moiba, moiba, tabro, mira laira khangdaba ama thong hango hairibasibu tadabrami. Chauthoi hawgalai. Mama, nangi mangda uba oirangani. Asuk thenglaba hinga sidabu kanabu laktoino. Chauthoina adumna hairingai thong adu amuk thilaklami. Ima, thong hango, ima. Aina haidro, kanano malakba malena. Mama, thong hango hairibase nupigi khonjelni. Ahinga sida kanano ne. Mama, masi taibang midi mandre. Lai oigadoribani. Aduna thong hango nuko. Mira laira haibado amuktang thoklaga yenglusidana. Mi waramlabadi kamdauba. Karaidagi mi oidoino lai ni lai. Nang yengisu yengluchu. Aidi ngamoy ko mama. Moiba na marola makiganbasina. Phare, ay yenglage. Mama, nang muthoki nun he. Hingchabi oramlabadi nang bumu sa thokpi kibadare. Memchado hogatuna thokre chauthoidi kibana phaizub adu makok phawbu chingkhatuna tumli. Memchana mamang thong adu hangtoklubada masak mataw yamna phajabi nupi ama leptuna leirambadu ubada memcha ngakna. Bema, nangbu kanano asuk thenglaba ahinga sida. Misna asengbadu hairabadi mamana thajararoi khangbana asengbadu hairamde. Ima, ai leipak asigi Rajkumari thajane. Ita misna ga unaba lakpane. Mabu tumlibro. Nangbu aikhoi lebaki Rajkumari thajani haiba. Mane ma. Aidi Rajkumari ni haiba khangja hodre. Rajkumari imungda lengsinse. Asumna imungda changlai. Ima, misna gam ta unajage. Phani Rajkumari, ai misna bo hodok jarukige. Memchadu machanupigi kada changlai aduga machabu hodoklami. Bema, bema. Thaja sumikap thoglaktuna. Kaithorage ma. Nang unaba aikhoi lebaki Rajkumari thajala ini he. Ai unaba Rajkumari lai haiba. Mamada amuk yengduna. Hoima, ai lage. Memchaga thajaga su thokminare. Misnaga thajaga do amana amada munna munna yengnarami. Thajana. Ima bo thabiruro. Nacha Rajkumari ga wari sa hokige. Hoi hoi, phare phare. Asi haiduna memcha su tumba changkre. Misna thajada yengduna. Ibani amuk thawai onthoknarase. Nangsu konungda lairuro.
ꯑꯩꯁꯨ ꯑꯩꯒꯤ ꯌꯨꯝꯗ ꯂꯩꯖꯔꯒꯦ ꯊꯥꯖꯅ ꯑꯩꯗꯤ ꯃꯐꯝꯁꯤꯗ ꯑꯗꯨꯃꯛ ꯂꯩꯒꯅꯤ ꯀꯣꯅꯨꯡꯗ ꯅꯪ ꯑꯣꯏꯅ ꯂꯩꯔꯨꯔꯣ ꯃꯁꯦ ꯅꯣꯏꯒꯤ ꯌꯨꯝ ꯅꯠꯇꯦ ꯑꯩꯒꯤ ꯌꯨꯝꯅꯤ ꯅꯪꯅ ꯀꯣꯅꯨꯡꯗ ꯆꯠꯇ꯭ꯔꯕꯗꯤ ꯅꯪꯒꯤ ꯅꯄꯥ ꯅꯤꯡꯊꯧꯗꯣ ꯐꯠꯇ꯭ꯔꯕ ꯃꯤꯁꯤꯡ ꯑꯗꯨꯅ ꯁꯣꯏꯗꯅ ꯍꯥꯠꯈ꯭ꯔꯒꯅꯤ ꯍꯥ ꯑꯩꯒꯤ ꯏꯄꯥ ꯅꯤꯡꯊꯧꯕꯨ ꯐꯠꯇ꯭ꯔꯕ ꯃꯤꯁꯤꯡ ꯑꯗꯨꯅ ꯐꯠꯇꯕ ꯃꯤꯁꯤꯡ ꯑꯗꯣ ꯀꯅꯥ ꯀꯅꯥꯅꯣ ꯍꯥꯏꯕ ꯅꯪ ꯈꯪꯕ꯭ꯔꯥ ꯃꯤꯁꯅ ꯃꯥꯅ ꯇꯥꯔꯛꯄꯁꯤꯡ ꯑꯗꯨ ꯊꯥꯖꯗ ꯍꯥꯏꯔꯝꯃꯤ ꯊꯥꯖ ꯄꯥꯈꯠꯅ ꯃꯤꯁꯅ ꯅꯪ ꯑꯩꯒꯤ ꯃꯇꯦꯡ ꯑꯃꯨꯛꯇ ꯄꯥꯡꯕꯤꯌꯨ ꯍꯧꯖꯤꯛ ꯏꯄꯥ ꯅꯤꯡꯊꯧꯗ ꯋꯥꯁꯤ ꯍꯥꯏꯔꯨꯕꯗ ꯏꯄꯥ ꯅꯤꯡꯊꯧꯅ ꯊꯥꯖꯔꯣꯏ ꯃꯈꯣꯏꯗꯤ ꯏꯄꯥ ꯅꯤꯡꯊꯧꯅ ꯌꯥꯝꯅ ꯊꯥꯖꯕ ꯃꯤꯑꯣꯏ ꯉꯥꯛꯇꯅꯤ ꯃꯤꯁꯅꯥꯅ ꯐꯔꯦ ꯑꯩ ꯅꯪꯒꯤ ꯃꯇꯦꯡ ꯄꯥꯡꯂꯒꯦ ꯑꯗꯨꯕꯨ ꯑꯩꯈꯣꯏ ꯑꯅꯤ ꯊꯋꯥꯏ ꯑꯣꯟꯅꯕ ꯇꯥꯕꯅꯤ ꯊꯥꯖꯁꯨ ꯌꯥꯔꯝꯃꯤ ꯃꯈꯣꯏ ꯑꯅꯤ ꯌꯥꯅꯔꯗꯨꯅ ꯊꯋꯥꯏꯁꯨ ꯍꯥꯟꯅ ꯍꯛꯆꯥꯡꯗ ꯑꯃꯨꯛ ꯍꯟꯖꯜꯂꯝꯃꯤ ꯅꯨꯃꯤꯠ ꯑꯁꯤꯗꯒꯤ ꯊꯥꯖꯒ ꯃꯤꯁꯅꯥꯒꯁꯨ ꯃꯇꯥ ꯁꯥꯟꯅꯔꯝꯃꯤ ꯊꯥꯖꯁꯨ ꯀꯣꯅꯨꯡꯗ ꯍꯟꯈ꯭ꯔꯦ ꯃꯤꯁꯅꯥꯁꯨ ꯃꯥꯒꯤ ꯃꯌꯨꯝꯗ ꯂꯩꯍꯧꯔꯤ ꯊꯥꯖ ꯀꯣꯅꯨꯡꯗꯒꯤ ꯂꯣꯟꯅ ꯂꯣꯟꯅ ꯊꯣꯛꯂꯛꯇꯨꯅ ꯃꯤꯁꯅꯥꯒ ꯎꯅꯔꯝꯃꯤ ꯅꯣꯡꯃꯗꯤ ꯊꯥꯖꯒ ꯃꯤꯁꯅꯥꯒ ꯁꯨꯃꯥꯡꯗ ꯍꯩ ꯈꯣꯛꯇꯨꯅ ꯆꯥꯔꯤꯉꯩ ꯇꯣꯝꯄꯣꯛꯁꯨ ꯊꯕꯛ ꯍꯜꯂꯛꯂꯝꯃꯤ ꯇꯣꯝꯄꯣꯛꯅ ꯊꯥꯖꯕꯨ ꯑꯍꯥꯟꯕ ꯎꯕꯃꯛꯇꯗ ꯅꯨꯡꯁꯤꯕ ꯐꯥꯎꯔꯝꯃꯤ ꯔꯥꯖꯀꯨꯃꯥꯔꯤꯅꯤ ꯍꯥꯏꯕꯁꯨ ꯃꯍꯥꯛꯇꯤ ꯈꯪꯖꯔꯝꯗꯦ ꯃꯤꯁꯅꯥ ꯃꯕꯨꯡ ꯎꯕꯗ ꯏꯕꯣꯡ ꯑꯩꯒꯤ ꯏꯇꯥꯁꯦ ꯃꯁꯛ ꯈꯪꯅꯧ ꯑꯩꯈꯣꯏ ꯂꯩꯕꯥꯛꯀꯤ ꯔꯥꯖꯀꯨꯃꯥꯔꯤꯅꯤ ꯇꯣꯝꯄꯣꯛ ꯃꯆꯤꯟꯗ ꯇꯞꯅ ꯁꯣꯜꯂꯤ ꯔꯥꯖꯀꯨꯃꯥꯔꯤꯅꯤ ꯍꯥꯏꯕ ꯊꯥꯖ ꯅꯣꯛꯂꯒ ꯏꯕꯣꯡ ꯀꯩꯗꯧꯔꯒꯦ ꯎꯪꯂꯒ ꯂꯩꯔꯗꯤ ꯀꯩꯁꯨ ꯇꯧꯗꯦꯗ ꯔꯥꯖꯀꯨꯃꯥꯔꯤ ꯏꯕꯣꯡ ꯑꯩꯉꯣꯟꯗ ꯔꯥꯖꯀꯨꯃꯥꯔꯤ ꯍꯥꯏꯅ ꯍꯥꯏꯕꯤꯒꯅꯨ ꯃꯤꯡ ꯑꯗꯨꯃꯛ ꯀꯧꯕꯤꯌꯨ ꯑꯩꯒꯤ ꯃꯤꯡ ꯊꯥꯖ ꯀꯧꯏ ꯇꯣꯝꯄꯣꯛꯇꯤ ꯊꯥꯖꯒꯤ ꯏꯆꯝ ꯆꯝꯕ ꯃꯇꯧ ꯑꯗꯨꯗ ꯍꯦꯟꯅ ꯅꯨꯡꯁꯤꯕ ꯐꯥꯎꯔꯝꯃꯤ ꯅꯤꯡꯊꯧꯁꯨ ꯊꯪꯅꯕ ꯂꯩꯕꯥꯛꯇ ꯆꯠꯅꯅꯕ ꯍꯥꯏꯗꯨꯅ ꯁꯦꯝ ꯁꯥꯔꯝꯃꯤ ꯐꯠꯇ꯭ꯔꯕ ꯕꯣꯔ ꯃꯟꯇ꯭ꯔꯤꯒ ꯐꯝꯅꯥꯏꯕꯁꯤꯡ ꯑꯗꯨꯒꯁꯨ ꯌꯥꯎꯔꯝꯃꯤ ꯃꯈꯣꯏ ꯁꯒꯣꯜ ꯇꯣꯡꯗꯨꯅ ꯊꯪꯅꯕ ꯂꯩꯕꯥꯛꯇ ꯆꯠꯅꯅꯕ ꯍꯥꯏꯗꯨꯅ ꯁꯒꯣꯜ ꯇꯣꯡꯗꯨꯅ ꯂꯥꯛꯂꯝꯃꯤ ꯃꯈꯣꯏꯅ ꯑꯁꯨꯝ ꯌꯧꯔꯛꯄꯗ ꯎꯃꯪ ꯌꯧꯔꯛꯂꯝꯃꯤ ꯎꯃꯪ ꯌꯧꯕꯒ ꯕꯣꯔ ꯃꯟꯇ꯭ꯔꯤꯒ ꯐꯝꯅꯥꯏꯕꯁꯤꯡ ꯑꯗꯨꯒ ꯊꯥꯡ ꯁꯠꯇꯨꯅ ꯂꯥꯟꯃꯤꯁꯤꯡ ꯑꯗꯨ ꯍꯥꯠꯂꯝꯃꯤ ꯅꯤꯡꯊꯧꯗꯤ ꯃꯈꯣꯏꯅ ꯇꯧꯔꯛꯂꯤꯕ ꯃꯇꯧ ꯑꯗꯨꯗ ꯉꯛꯄ ꯐꯥꯎꯔꯝꯃꯤ ꯕꯣꯔ ꯃꯟꯇ꯭ꯔꯤ ꯑꯗꯨ ꯅꯤꯡꯊꯧ ꯑꯗꯨꯕꯨ ꯍꯥꯠꯀꯗꯕꯒꯤ ꯊꯥꯡ ꯑꯗꯨ ꯄꯥꯏꯗꯨꯅ ꯆꯪꯁꯤꯜꯂꯛꯏ ꯈꯪꯍꯧꯗꯅ ꯃꯃꯥꯏ ꯃꯃꯤꯠ ꯈꯨꯝꯕ ꯃꯁꯛ ꯈꯪꯗꯕ ꯑꯃ ꯁꯒꯣꯜ ꯇꯣꯡꯗꯨꯅ ꯂꯥꯛꯂꯝꯃꯤ ꯑꯗꯨꯒ ꯕꯣꯔ ꯃꯟꯇ꯭ꯔꯤ ꯑꯗꯨꯒ ꯐꯝꯅꯥꯏꯕꯁꯤꯡ ꯑꯗꯨꯒ ꯂꯝꯕꯥꯔꯝꯃꯤ ꯃꯁꯛ ꯈꯪꯗꯕ ꯑꯅꯤꯗꯨꯅ ꯃꯕꯨꯛ ꯐꯠꯇ꯭ꯔꯕ ꯕꯣꯔ ꯃꯟꯇ꯭ꯔꯤꯒ ꯐꯝꯅꯥꯏꯕꯁꯤꯡ ꯑꯗꯨꯒ ꯍꯥꯠꯂꯝꯃꯤ ꯅꯤꯡꯊꯧ ꯑꯗꯨ ꯉꯛꯅ ꯅꯈꯣꯏ ꯑꯅꯤꯗꯤ ꯀꯅꯥꯅꯣ ꯑꯅꯤꯗꯨ ꯃꯃꯥꯏꯗ ꯈꯨꯝꯂꯤꯕ ꯃꯥꯏꯈꯨꯝ ꯑꯗꯨ ꯂꯧꯊꯣꯛꯂꯝꯃꯤ ꯃꯈꯣꯏ ꯑꯅꯤꯗꯨ ꯑꯇꯩ ꯀꯅꯥꯁꯨ ꯅꯠꯇꯦ ꯃꯤꯁꯅꯥꯒ ꯊꯥꯖꯒꯅꯤ ꯅꯤꯡꯊꯧꯗꯤ ꯃꯆꯥꯅꯨꯄꯤ ꯑꯣꯏꯔꯝꯕ ꯑꯗꯨꯗ ꯉꯛꯂꯝꯃꯤ ꯊꯥꯖꯅ ꯃꯄꯥ ꯅꯤꯡꯊꯧꯗ ꯋꯥꯔꯤ ꯄꯨꯝꯕ ꯂꯤꯔꯝꯃꯤ ꯅꯤꯡꯊꯧꯁꯨ ꯌꯥꯝꯅ ꯍꯔꯥꯎꯔꯝꯃꯤ ꯃꯤꯁꯅꯥꯕꯨꯁꯨ ꯃꯆꯥꯒꯨꯝꯅ ꯂꯨꯅ ꯇꯧꯔꯝꯃꯤ ꯊꯥꯖꯅ ꯇꯣꯝꯄꯣꯛꯄꯨ ꯅꯨꯡꯁꯤꯖꯔꯝꯃꯤ ꯃꯄꯥ ꯅꯤꯡꯊꯧꯗ ꯍꯥꯏꯗꯨꯅ ꯅꯤꯡꯊꯧꯅ ꯊꯥꯖꯒ ꯇꯣꯝꯄꯣꯛꯀ ꯆꯥꯎꯅ ꯂꯨꯍꯣꯡꯕꯤꯔꯝꯃꯤ ꯑꯗꯨꯒ ꯀꯣꯅꯨꯡꯗ ꯌꯥꯝꯅ ꯅꯨꯡꯉꯥꯏꯅ ꯂꯩꯔꯝꯃꯤ